ꯃꯅꯤꯄꯨꯔꯁꯤꯗꯅꯦ, ꯂꯥꯏ ꯙꯨꯞ ꯊꯥꯟꯕꯗꯅꯦ, ꯐꯥꯔꯁꯅꯦꯕ ꯑꯩꯅ ꯂꯧꯔꯝꯃꯤꯁꯦ꯫ ꯑꯗꯨꯕꯨ ꯅꯨꯄꯥ ꯃꯌꯨꯝꯗꯨꯗ ꯍꯦꯛ ꯍꯜꯂꯛꯑꯒ ꯏꯄꯥꯝꯁꯤꯗ ꯍꯦꯛ ꯂꯩꯕꯗꯒꯤꯅꯦ, ꯑꯩꯅ ꯍꯧꯖꯤꯛ ꯇꯥꯔꯤꯁꯦ ꯁꯦꯀꯦꯟ꯫ ꯂꯥꯏ ꯅꯪꯅꯦ, ꯐꯠꯁꯨ ꯐꯠꯃꯟꯗꯦ꯫ ꯐꯠꯃꯟꯗꯦꯀꯣ ꯅꯪ, ꯐꯠꯃꯟꯗꯦ ꯍꯥꯏꯁꯤꯅꯦ ꯑꯩꯅ ꯉꯁꯤ꯫ ꯏꯁ, ꯑꯣꯟꯊꯣꯛꯅ ꯐꯖꯈ꯭ꯔꯦꯗ ꯑꯩꯒꯤ ꯏꯆꯥꯅꯨꯄꯤꯁꯦ꯫ ꯂꯥꯏ ꯙꯨꯞ ꯊꯥꯟꯕꯅ ꯃꯔꯣꯟ ꯑꯃ ꯆꯪꯈꯣꯜꯂꯤꯕ꯫ ꯐꯖꯃꯟꯗꯅ ꯃꯁꯤ ꯅꯨꯄꯥ ꯃꯌꯨꯝꯗ ꯆꯟꯅꯗꯕꯅꯦ꯫ ꯂꯥꯎ, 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 ꯂꯥꯎ꯫ ꯐꯝꯃꯣ, ꯐꯝꯃꯣ, ꯐꯝꯃꯣ꯫ ꯍꯥꯏ, ꯅꯠꯇꯦꯅꯦ ꯅꯪꯕꯨ, ꯉꯁꯤꯕꯨ ꯀꯔꯤ ꯏꯟꯖꯥꯡ ꯊꯣꯡꯗꯧꯔꯤꯅꯣ? ꯉꯥꯃꯨꯒꯅꯦ, ꯁꯧꯒ꯭ꯔꯤꯒ ꯊꯣꯡꯉꯒꯦ, ꯄꯥꯕꯨꯡ꯫ ꯏꯁ, ꯑꯗꯨꯗꯤ ꯆꯥꯕꯗꯤ ꯌꯥꯒꯗꯧꯔꯤꯕ꯭ꯔꯥ? ꯑꯣ, ꯆꯥꯕꯗꯨ ꯌꯥꯗ꯭ꯔꯒꯅꯦ, ꯏꯁꯤꯡ ꯈꯔ ꯊꯥꯛꯑꯒꯦ, ꯊꯛꯑꯣ, ꯄꯥꯕꯨꯡ꯫ ꯉꯥꯏꯈꯣꯅꯦ ꯅꯪꯕꯨ, ꯅꯪꯅ ꯊꯣꯛꯇ꯭ꯔꯤꯕ ꯃꯇꯝꯁꯦ ꯐꯅ ꯀꯨꯏꯔꯦ ꯌꯨꯝ ꯑꯁꯤꯗ, ꯍꯥ? ꯅꯪꯁꯨ ꯑꯁꯥꯏꯐꯥꯎꯇꯪ ꯅꯔꯦꯡ ꯅꯃꯥꯟꯅꯕꯤꯁꯤꯡꯒ ꯊꯣꯛꯇꯅ ꯄꯨꯟꯗꯅ, ꯍꯥ? ꯈꯔ ꯇꯧꯕ ꯌꯥꯗ꯭ꯔꯣ ꯅꯪꯕꯨ? ꯄꯥꯕꯨꯡ, ꯊꯣꯛꯅꯤꯡꯕꯒ ꯑꯝꯇ ꯐꯥꯎꯗꯦꯗ꯫ ꯍꯩ, ꯇꯤꯡꯈꯪ ꯑꯃ ꯌꯨꯔꯦ ꯍꯥꯏꯗꯅ, ꯇꯤꯡꯈꯪ ꯑꯃꯅ ꯍꯜꯂꯨ ꯍꯥꯏꯗꯅ ꯑꯍꯟꯁꯤꯡꯒꯤ ꯄ꯭ꯔꯃꯥꯟ ꯂꯩꯔꯤꯕꯅꯤꯀꯣ꯫ ꯅꯨꯄꯥ ꯑꯃ ꯀꯥꯏꯅꯗꯤ ꯅꯨꯄꯥ ꯑꯃ ꯃꯍꯨꯠ ꯁꯤꯟꯕ ꯇꯥꯕꯅꯤꯅꯦ꯫ ꯃꯁꯤꯒꯤ ꯑꯉꯥꯡ ꯄꯥꯕꯨꯡ, ꯑꯁꯤꯗꯤ꯫ ꯑꯗꯨ ꯍꯥꯏꯕꯗ ꯌꯥꯝ ꯂꯥꯏꯅ ꯊꯣꯛꯄꯒꯤ ꯋꯥꯅꯤꯗ꯫ ꯊꯕꯛ ꯑꯣꯏꯅ ꯊꯣꯛꯂꯛꯄꯗꯗꯤ ꯌꯥꯕ ꯅꯠꯇꯦ꯫ ꯍꯧꯖꯤꯛꯇꯤ ꯃꯉꯥꯜꯁꯨ ꯊꯤꯔꯦ, ꯂꯥꯏꯔꯕꯁꯨ ꯊꯤꯔꯦ꯫ ꯑꯩ ꯂꯣꯏ ꯊꯤꯔꯦꯗ, ꯄꯥꯕꯨꯡ꯫ ꯍꯥꯏ, ꯍꯥꯏ, ꯍꯥꯏ꯫ ꯅꯪꯒꯤ ꯂꯥꯏꯔꯕ ꯃꯉꯥꯜꯗꯣ ꯑꯃꯨꯛꯇ ꯄꯜꯂꯛꯂꯅꯨꯁꯦ꯫ ꯏꯄꯥ ꯅꯥꯀꯣꯡ ꯑꯁꯤ ꯏ ꯇꯥꯏꯌꯦꯅꯦ꯫ ꯂꯥꯏꯔꯕ ꯃꯉꯥꯜ ꯅꯠꯇꯕ ꯅꯨꯄꯥ ꯑꯇꯣꯞꯄꯗꯤ ꯅꯪꯕꯨ ꯂꯩꯖꯗ꯭ꯔꯕ꯭ꯔꯥ ꯍꯥꯏꯕꯅꯤꯅꯦ꯫ ꯅꯠꯇꯦ, ꯅꯪꯕꯨ ꯐꯦꯁꯕꯨꯛꯀꯗꯨ ꯄꯥꯏꯗꯕ꯭ꯔꯣ ꯅꯪꯕꯣ? ꯄꯥꯕꯨꯡ, ꯄꯥꯏꯔꯝꯃꯦ, ꯑꯗꯣ ꯑꯩ ꯅꯨꯄꯥ ꯑꯅꯤꯗꯣ ꯊꯤꯃꯟꯗꯅꯅꯦ, ꯄꯥꯕꯨꯡ, ꯑꯩ ꯐꯦꯁꯕꯨꯛꯀ ꯕꯦꯟ ꯇꯧꯍꯟꯈ꯭ꯔꯦꯗ꯫ ꯑꯣ, ꯐꯔꯦ, ꯐꯔꯦ, ꯐꯔꯦ꯫ ꯏꯆꯥꯒꯤ ꯋꯥꯈꯜ ꯑꯗꯨ ꯌꯧꯔꯗꯤ ꯀꯔꯤ ꯍꯥꯏꯔꯨꯅꯤ? ꯏꯄꯥꯒꯤ ꯅꯥꯛꯇ ꯂꯩꯕꯁꯨꯅꯦ, ꯂꯩꯖꯧ꯫ ꯅꯅꯤꯡ ꯇꯧꯖꯧꯅꯦ꯫ ꯏꯄꯥꯒꯤꯗꯤ ꯀꯅꯥ ꯂꯩꯔꯤꯒꯦ? ꯅꯪ ꯅꯠꯇꯅ꯫ ꯆꯠꯂꯣ, ꯆꯠꯂꯣ, ꯆꯠꯂꯣ꯫ ꯆꯥꯛ ꯏꯁꯤꯡꯗꯣ ꯊꯣꯡꯗꯣꯛꯎꯔꯣ꯫ ꯍꯣꯏ, ꯄꯥꯕꯨꯡ꯫ ꯑꯣ, ꯆꯠꯂꯣ, ꯆꯠꯂꯣ꯫ ꯏꯁ, ꯑꯣꯟꯊꯣꯛꯅ ꯑꯣꯟꯊꯣꯛꯄꯅꯤꯗ ꯑꯩꯒꯤ ꯏꯆꯥꯅꯨꯄꯤꯁꯤꯅ ꯇꯧꯔꯤꯕꯁꯦ꯫ ꯀꯅꯥꯅꯣ ꯁꯤꯗ ꯊꯤ ꯐꯥꯏꯁꯤꯅ? ꯑꯩꯅ ꯁꯤꯗ ꯊꯔꯣꯏ ꯈꯨꯟ ꯂꯩꯔꯒ ꯃꯥꯅ ꯁꯤꯗ ꯊꯤ ꯐꯥꯏꯊꯔꯛꯏ꯫ ꯍꯦ! ꯀꯩꯒꯤꯅꯣ ꯅꯪ ꯊꯤ ꯐꯥꯏꯗꯔꯤꯗꯣ, ꯍꯥ? ꯅꯪ ꯉꯁꯤ ꯈꯨꯜꯂꯤꯕ ꯊꯔꯣꯏꯁꯤꯗ ꯊꯨꯟꯗꯨꯅ ꯅꯝꯃꯣꯔꯥ ꯅꯪ ꯉꯁꯤ? ꯅꯨꯄꯤ ꯑꯣꯏꯔ ꯃꯥꯜꯂꯦꯅꯦꯍꯦ꯫ ꯅꯨꯄꯤꯅꯤꯅꯦꯍꯦ꯫ ꯃꯁꯛꯀꯁꯤ ꯐꯖꯩꯍꯦ꯫ ꯑꯦꯔꯥ, ꯊꯤꯅꯗꯤ ꯊꯤꯡꯒꯠꯈꯤꯕꯒ ꯃꯉꯣꯟꯗ ꯍꯦꯛꯇ ꯇꯥꯔꯗꯧꯅꯦ꯫ ꯑꯁꯤꯗꯤ ꯄ꯭ꯔꯄꯣꯁ ꯇꯧꯁꯤꯟꯒꯦ꯫ ꯀꯩꯅꯣꯝꯇ꯫ ꯀꯩꯗꯧꯔꯦ ꯏꯕꯨꯡꯉꯣ ꯊꯤ ꯐꯥꯏꯕ? ꯂꯤꯠꯂꯤꯕ ꯐꯨꯔꯤꯠ ꯃꯆꯨꯗꯨꯒ ꯃꯦꯊꯥꯏ ꯃꯆꯨ ꯃꯤꯠ ꯂꯤꯠꯂꯒ ꯃꯤꯠ ꯇꯨꯝ ꯊꯛꯏꯅꯦꯍꯦ꯫ ꯀꯥꯏꯗꯩ ꯊꯤ ꯐꯥꯏꯕꯅꯣꯗ? ꯉꯥꯏꯍꯥꯛ ꯑꯁꯤꯗ ꯍꯛꯆꯤꯛ ꯂꯥꯛꯑꯝꯕꯅꯤ꯫ ꯑꯥꯗ ꯇꯥꯔꯤꯕ ꯊꯤꯗ꯭ꯔꯨꯝꯁꯤꯅ ꯀꯅꯥꯒꯤ? ꯑꯁꯤꯗꯤ ꯈꯪꯗꯦꯍꯦ꯫ ꯑꯁꯤꯗꯤ ꯃꯁꯥꯏ ꯇꯥꯖꯔꯝꯕꯁꯤꯕꯨ꯫ ꯊꯤꯅꯝꯅꯦꯅ, ꯁꯧꯒ꯭ꯔꯤ ꯃꯅꯝ ꯍꯦꯛ ꯅꯝꯗꯅ꯫ ꯑꯣ, ꯏꯕꯦꯝꯃ, ꯑꯩꯈꯣꯏꯗꯤ ꯍꯋꯥꯏ ꯊꯣꯡꯕ ꯆꯥꯔꯛꯑꯦ, ꯍꯋꯥꯏ ꯊꯣꯡꯕ꯫ ꯀꯩꯗꯧꯔꯦ ꯅꯪꯅ ꯃꯁꯤ ꯇꯥꯍꯥ ꯇꯥꯍꯥ ꯑꯃꯨꯛ ꯆꯦꯟꯁꯜꯂꯛꯏꯁꯤꯅ? ꯁꯣꯝ ꯂꯩꯁꯥꯕꯤ ꯅꯠꯇ꯭ꯔꯣ? ꯂꯩꯁꯥꯕꯤ ꯅꯠꯇꯦ, ꯃꯧꯁꯥꯕꯤꯅꯤ꯫ ꯀꯩꯅꯣ ꯍꯥꯏꯁꯤꯕꯣ? ꯀꯩꯅꯣ ꯃꯧꯁꯥꯕꯤ ꯍꯥꯏꯗꯤ? ꯑꯣ, ꯑꯗꯨꯕꯨꯔꯣ? ꯂꯨꯍꯣꯡꯉꯨꯔꯒ ꯃꯄꯥꯝꯗ ꯍꯜꯂꯛꯑꯒ ꯁꯤꯡꯒꯟꯗ ꯂꯩꯕꯗꯣ, ꯑꯗꯨꯕꯨ ꯀꯧꯏ ꯃꯧꯁꯥꯕꯤ꯫ ꯑꯣ, ꯑꯗꯨꯗꯤ ꯆꯞ ꯆꯥꯔꯦꯅꯦ ꯑꯗꯨꯗꯤ꯫ ꯀꯩꯅꯣ ꯆꯞ ꯆꯥꯔꯤꯁꯤꯅ? ꯑꯩꯅ ꯄꯥꯝꯕꯗꯣ ꯍꯦꯛ ꯊꯣꯛꯄ ꯍꯥꯏꯇꯥꯔꯦ꯫ ꯀꯩꯅꯣꯅꯦ, ꯂꯝ ꯊꯤꯐꯥꯏ ꯇꯧꯕ ꯊꯣꯔꯛꯄꯗꯁꯨ ꯅꯨꯄꯤ ꯀꯥ ꯍꯪꯅꯕ꯭ꯔꯣ ꯍꯥꯏꯁꯤꯕꯣ? ꯊꯔꯣꯏ ꯈꯨꯜꯂꯤꯁꯤꯒ ꯃꯁꯛꯅ ꯐꯖꯔꯤꯁꯤꯒ ꯑꯣꯟꯊꯣꯛ ꯆꯥꯟꯅꯈꯤꯗ꯭ꯔꯦꯗ꯫ ꯑꯗꯣ ꯑꯩ ꯅꯪ ꯅꯨꯡꯁꯤꯔꯦꯕ, ꯀꯃꯥꯏꯅ ꯇꯧꯁꯤꯒꯦꯕ? ꯈꯪꯉꯤꯅꯦꯍꯦ, ꯅꯪ ꯂꯥꯏꯔꯕ꯭ꯔꯥ? ꯅꯠꯇꯦ, ꯅꯠꯇꯦ꯫ ꯑꯗꯨꯗꯤ ꯅꯪ ꯃꯉꯥꯜ ꯀꯧꯕ꯭ꯔꯥ? ꯀꯧꯗꯦ, ꯀꯧꯗꯦ, ꯀꯧꯗꯦ꯫ ꯅꯪ ꯀꯔꯝꯕ ꯃꯑꯣꯡꯒꯤ ꯃꯤꯅꯣ? ꯑꯩꯗꯤ ꯃꯤꯗꯜ ꯀ꯭ꯂꯥꯁꯅꯤ, ꯃꯤꯗꯜ ꯀ꯭ꯂꯥꯁ꯫ ꯑꯣ, ꯆꯞ ꯍꯦꯛ ꯆꯥꯔꯦ ꯑꯗꯨꯗꯤ꯫ ꯑꯩꯅ ꯈꯜꯂꯤꯅꯦ, ꯂꯤꯠꯂꯤꯕ ꯐꯨꯔꯤꯠ ꯑꯗꯨꯒ ꯑꯗꯒꯤ ꯀꯨꯆꯨ ꯃꯇꯥꯗꯨꯒ ꯃꯤꯗꯜ ꯀ꯭ꯂꯥꯁꯀꯤ ꯃꯤꯅꯦ ꯍꯥꯏꯕꯁꯦ ꯆꯞ ꯍꯦꯛ ꯆꯥꯔꯦꯕ꯫ ꯑꯗꯨꯗꯤ ꯁꯦ꯫ Day 2, day 3, day 4. ꯑꯁ, ꯊꯣꯔꯛꯇ꯭ꯔꯤꯕꯁꯤꯕꯣ? Beware of dog. ꯍꯨꯏꯗꯒꯤ ꯆꯦꯛꯁꯤꯟꯕꯤꯌꯨ꯫ ꯃꯁꯤꯒꯤ ꯍꯨꯏꯁꯤꯒ ꯌꯦꯛꯂꯝꯗꯗꯤꯀꯣ, ꯉꯁꯥꯏꯅ ꯃꯅꯨꯡꯁꯤ ꯆꯪꯂꯒ ꯃꯌꯥꯗꯣ ꯐꯛꯇꯣꯛꯂꯒ ꯁꯤꯡꯖꯨꯁꯤ ꯅꯝꯁꯤꯟꯕ ꯌꯥꯔꯝꯅꯦꯕ꯫ ꯀꯩꯗꯧ ꯂꯩꯅꯣ ꯁꯤꯕꯣ? ꯑꯁ, ꯐꯣꯟꯗꯤ ꯉꯁꯥꯏꯅ ꯇꯧꯈ꯭ꯔꯕꯅꯦꯕꯁꯦ, ꯊꯣꯔꯛꯇꯦꯕ꯫ ꯂꯩꯔꯛꯑꯕꯣ? ꯂꯩꯔꯛꯑꯦ ꯏꯕꯦꯝꯃ, ꯂꯩꯔꯛꯑꯦ꯫ ꯀꯩꯅꯣ ꯅꯣꯏ ꯒꯦꯠꯁꯤꯗ ꯍꯨꯏ ꯑꯃꯒ ꯊꯦꯠꯆꯤꯟ ꯊꯝꯃꯤꯁꯤꯕꯣ? ꯅꯣꯏ ꯍꯨꯏꯕꯨ ꯂꯩꯕꯨ ꯂꯩꯕ꯭ꯔꯕ? ꯀꯗꯥꯏꯗꯩ ꯍꯨꯏꯅꯣꯕ? ꯅꯍꯥꯟꯅꯅꯦ ꯇꯤꯀꯥ ꯊꯥꯍꯧꯗꯗꯅ ꯁꯤꯌꯦ꯫ ꯍꯣꯏꯅꯦ, ꯍꯨꯏꯗꯒꯤꯅ ꯁꯥꯊꯤꯕ ꯅꯪ ꯂꯩꯅ ꯂꯩꯅ ꯍꯨꯏ ꯀꯥꯏꯅ꯫ ꯅꯪꯒꯤꯁꯦ ꯑꯩ ꯆꯤꯟ ꯈꯔ ꯇꯨꯝꯃꯦꯅ ꯁꯤ ꯍꯨꯏꯒ ꯍꯦꯛꯇ ꯆꯥꯡꯗꯝꯅꯩꯅꯦꯕ꯫ ꯑꯣ, ꯆꯥꯡꯗꯝꯅꯔꯁꯨ ꯏꯕꯦꯝꯃ, ꯑꯩꯅ ꯅꯨꯡꯁꯤꯔꯤꯁꯤꯗꯤ ꯅꯪꯒꯤꯗꯃꯛꯇ ꯇꯣ, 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 ꯁꯤꯡꯖꯨ ꯂꯩꯔꯛꯏꯁꯤꯅꯦ꯫ ꯍꯨꯏ ꯃꯥꯜꯂꯁꯨꯅꯦ, ꯑꯩꯗꯤ ꯅꯪꯕꯨ ꯅꯨꯡꯁꯤꯌꯦꯕ꯫ ꯁꯦ, ꯁꯦ, ꯁꯦ꯫ ꯁꯥꯍꯜꯂꯛꯇ꯭ꯔꯣ? ꯏꯁ, ꯃꯣꯔꯣꯛꯇꯤ ꯗꯃꯥ ꯑꯃ ꯍꯥꯞꯈ꯭ꯔꯕꯅꯤ ꯏꯕꯦꯝꯃ꯫ ꯑꯗꯣ, ꯀꯔꯝ ꯀꯥꯟꯗ ꯑꯃꯨꯛ ꯎꯅꯁꯦ ꯍꯥꯏꯅꯣ? ꯈꯪꯗꯦꯗ, ꯅꯪꯅ ꯅꯨꯡꯁꯤꯕꯤꯔꯤꯁꯤꯒ ꯑꯩꯗꯤ ꯂꯨꯅ ꯇꯧꯕꯤꯕ ꯅꯨꯄꯥꯁꯦ ꯌꯥꯝ ꯈꯤꯔꯦ꯫ ꯀꯩꯒꯤꯅꯣ ꯍꯥꯏꯁꯦ? ꯑꯣꯅꯦ, ꯈꯨꯊꯤꯕ ꯐꯪꯉꯕ, ꯈꯨꯊꯤꯕ ꯐꯪꯉꯕ ꯑꯩꯁꯦ꯫ ꯂꯨꯅ ꯇꯧꯕꯤꯕ ꯅꯨꯄꯥꯁꯦ ꯈꯨꯊꯤꯕ ꯐꯪꯉꯕ꯫ ꯑꯣ, ꯅꯪꯅ ꯄꯥꯝꯃꯤꯁꯤꯗꯤ ꯊꯤꯅ ꯊꯤꯅ ꯇꯧꯕ, ꯅꯪꯒꯁꯦ ꯕꯣꯛ ꯕꯣꯛ ꯐꯨꯕꯗꯨꯔꯕ ꯅꯪ ꯄꯥꯝꯃꯤꯁꯦ? ꯅꯨꯄꯥ ꯍꯥꯏꯕ ꯅꯨꯄꯥꯁꯦ ꯁꯤꯗꯒꯅꯦ ꯁꯝꯒ ꯄꯨꯜꯍꯟꯕ ꯌꯥꯕ ꯅꯠꯇꯦ꯫ ꯑꯩꯗꯤ ꯅꯪꯒꯤ ꯁꯝꯗꯨ ꯄꯨꯟꯕꯤꯒꯦ ꯇꯧꯔꯒ꯫ ꯑꯣ, ꯄꯨꯜꯂꯛꯀꯅꯨ, ꯄꯨꯜꯂꯛꯀꯅꯨ꯫ ꯁꯨꯡ ꯄꯨꯜꯂꯦ ꯄꯨꯜꯂꯛꯀꯅꯨꯀꯣ꯫ ꯑꯩ ꯈꯤꯔꯦ꯫ ꯑꯩꯅ ꯑꯗꯨꯛ ꯌꯥꯝ ꯅꯨꯡꯁꯤꯔꯒ ꯅꯪꯅ ꯈꯤꯔꯦ ꯈꯤꯔꯦ ꯍꯥꯏꯁꯤꯕꯨ ꯀꯩꯅꯣ ꯍꯥꯏꯃꯤꯗ? ꯑꯩꯅ ꯅꯨꯡꯁꯤꯔꯤꯁꯤꯗꯤ꯫ ꯂꯨꯅ ꯇꯧꯕꯤꯕ ꯅꯨꯄꯥꯁꯦ ꯑꯩ ꯄꯥꯝꯗꯦꯕ꯫ ꯆꯠꯂꯁꯨ ꯌꯥꯔꯁꯨ ꯑꯩꯁꯨ ꯆꯪꯈ꯭ꯔꯒꯦ꯫ ꯑꯗꯨ ꯀꯔꯝ ꯀꯥꯟꯗ ꯎꯅꯁꯦ ꯍꯥꯏꯔꯛꯑꯣꯕ, ꯑꯩ ꯆꯠꯈ꯭ꯔꯒꯦꯕ꯫ ꯑꯣ, ꯅꯪꯅ ꯄꯥꯝꯃꯤꯁꯤꯗꯤ ꯁꯤꯡꯖꯨ ꯆꯥꯔꯝꯗꯥꯏꯒꯨꯝꯕ, ꯑꯆꯥꯄꯣꯠ ꯂꯩꯔꯝꯗꯥꯏꯒꯨꯝꯕꯁꯤꯗꯅꯦꯕ ꯑꯩ ꯅꯤꯡꯁꯤꯡꯉꯛꯏꯁꯤꯅ, ꯅꯠꯇ꯭ꯔꯣ? ꯅꯪꯅ ꯆꯤꯟ ꯀꯟꯃꯜꯂꯦꯁꯨ, ꯆꯠꯈ꯭ꯔꯣꯁꯨ, ꯍꯌꯦꯡꯗꯣ ꯎꯅꯔꯁꯦꯁꯨ꯫ ꯑꯣ, ꯑꯩꯅ ꯆꯤꯟ ꯀꯜꯂꯤꯁꯤꯁꯨ ꯅꯪ ꯅꯨꯡꯁꯤꯕꯒꯤ꯫ ꯑꯩꯅ ꯁꯤꯡꯖꯨ ꯂꯩꯔꯤꯁꯨ ꯅꯪ ꯅꯨꯡꯁꯤꯕꯒꯤ, ꯈꯪꯉꯦꯗꯅ? ꯑꯗꯨꯅꯦ, ꯃꯊꯪ ꯂꯥꯛꯄꯗ ꯑꯩ ꯈꯔ ꯈꯔ ꯊꯤꯅ ꯇꯧꯅꯕ ꯔꯦꯗꯤꯗ ꯂꯥꯛꯑꯣ꯫ ꯆꯠꯂꯣ ꯌꯥꯔꯁꯨ, ꯍꯌꯦꯡꯗꯣ ꯂꯥꯛꯑꯣꯁꯨ꯫ ꯑꯗꯣ ꯍꯥꯏꯔꯛꯑꯣꯕ꯫ ꯍꯌꯦꯡꯗꯣ ꯎꯅꯔꯁꯦꯕ, ꯆꯠꯂꯁꯨ ꯌꯥꯔꯁꯨ꯫ ꯌꯦꯡꯂꯤꯕ ꯍꯨꯏꯁꯤꯒ ꯂꯩꯔꯤꯕ ꯅꯨꯄꯤꯁꯤꯒ ꯆꯞ ꯍꯦꯛ ꯃꯥꯟꯅꯩꯍꯦ꯫ The next day. ꯅꯠꯇꯦꯗ, ꯑꯩꯅ ꯍꯥꯏꯕꯗꯤ ꯉꯁꯤ ꯑꯩꯒꯤ ꯊꯕꯛꯁꯦ ꯌꯥꯝ ꯂꯨꯈ꯭ꯔꯖꯥꯠꯅꯤ꯫ ꯑꯁꯤꯗ ꯅꯪꯅ ꯎꯅꯗ ꯌꯥꯗꯦ, ꯎꯅꯗ ꯌꯥꯗꯦ ꯁꯤ ꯀꯩ ꯂꯩꯔꯒꯦꯕ? ꯅꯪꯅꯗꯤ ꯈꯪꯗ꯭ꯔꯤꯕ꯫ ꯅꯪꯅ ꯂꯨꯅ ꯇꯧꯃꯟꯕꯁꯤꯗ ꯑꯩꯕꯨ ꯄꯦꯟꯗꯣꯏꯔꯥ, ꯁꯥꯎꯅꯤꯡꯗꯣꯏꯔꯥ, ꯑꯩ ꯈꯪꯗ꯭ꯔꯦꯕ꯫ ꯁꯦ, ꯅꯪ ꯑꯩ ꯐꯨꯕ ꯉꯝꯃꯣꯏꯗ꯭ꯔꯣ? ꯁꯦ, ꯅꯪ ꯑꯩ ꯐꯨꯕ ꯉꯝꯃꯣꯏꯗ꯭ꯔꯣ? ꯀꯃꯥꯏꯅ ꯐꯨ ꯉꯝꯗꯣꯔꯤꯒꯦ? ꯑꯩꯅ ꯅꯨꯡꯁꯤꯔꯤꯕ ꯅꯨꯄꯤ ꯅꯉꯣꯟꯗꯕꯨ ꯀꯃꯥꯏꯅ ꯐꯨꯗꯣꯔꯤꯒꯦ ꯍꯥꯏꯕꯅꯤꯗ? ꯑꯩ ꯅꯨꯡꯁꯤꯕ ꯄꯥꯝꯗꯦꯕ꯫ ꯑꯩꯗꯤꯅꯦ, ꯐꯨꯕꯗꯣ ꯄꯥꯝꯃꯦꯕ꯫ ꯁꯦ, ꯑꯝꯇ ꯐꯨꯔꯛꯑꯣ꯫ ꯁꯦ, ꯑꯝꯇ ꯐꯨꯔꯛꯑꯣ꯫ ꯑꯩ ꯉꯝꯃꯣꯏꯃꯦ꯫ ꯉꯝꯃꯣꯏꯕ, ꯑꯩ ꯉꯝꯃꯣꯏꯕ꯫ ꯉꯝꯗꯕ ꯌꯥꯔꯣꯏ꯫ ꯁꯦ, ꯑꯩ ꯉꯝꯃꯣꯏ ꯍꯥꯏꯕꯅꯦ꯫ ꯀꯩꯅꯣ ꯑꯗꯨꯝ ꯉꯥꯡ ꯂꯩꯁꯤꯕꯣ? ꯑꯩ ꯉꯝꯃꯣꯏ ꯍꯥꯏꯕ꯫ ꯐꯨꯔꯔꯣꯏ ꯅꯪ? ꯉꯝꯃꯣꯏ, ꯉꯝꯃꯣꯏ꯫ ꯅꯪ ꯐꯨꯔꯔꯣꯏ? ꯑꯩ ꯉꯝꯃꯣꯏꯕ꯫ ꯅꯪꯅ ꯄꯥꯝꯃꯤꯁꯦ ꯑꯩꯒ ꯇꯣꯛꯅꯕꯗꯨ ꯅꯠꯇ꯭ꯔꯣ? ꯂꯣꯏꯔꯦ꯫ ꯐꯨꯔꯒꯦꯁꯦ꯫ ꯑꯦ, ꯀꯞꯀꯅꯣꯃꯦ, ꯐꯨꯔꯒꯦꯕ꯫ ꯌꯥꯔꯕ ꯌꯦꯡꯉꯣ꯫ ꯑꯗꯨꯒꯤ ꯈꯨꯐꯨꯗꯨ ꯅꯠꯇꯦ ꯑꯩꯅ ꯄꯥꯝꯃꯤꯁꯦ꯫ ꯀꯔꯝꯕ ꯈꯨꯐꯨꯅꯣꯕ ꯅꯪ ꯄꯥꯝꯃꯤꯁꯦ? ꯇꯣꯛ, ꯇꯣꯛ, ꯇꯣꯛ! ꯊꯤꯟꯕꯤꯗꯣ꯫ ꯑꯗꯨ ꯈꯨꯐꯨꯗꯣ ꯄꯥꯝꯃꯦꯕ꯫ ꯅꯪ ꯅꯥꯔꯣꯏꯗ꯭ꯔꯕ? ꯅꯥꯒꯦ ꯅꯥꯁꯅꯨ꯫ ꯑꯩꯗꯤꯅꯦ, ꯁꯥꯊꯤꯅ, ꯇꯝꯊꯤꯅ ꯐꯨꯕꯗꯣ ꯑꯩ ꯄꯥꯝꯃꯦ꯫ ꯑꯣ, ꯑꯣ, ꯐꯩ, ꯐꯩ꯫ ꯑꯌꯣ! ꯑꯌꯣ! ꯌꯥꯔꯕ? ꯁꯣꯏꯗꯤ ꯌꯥꯔꯕꯕ? ꯗꯦ, ꯑꯩ ꯑꯗꯨꯅ ꯄꯦꯟꯗꯦ꯫ ꯃꯥꯏꯗ ꯊꯤꯜꯂꯛꯎ꯫ ꯁꯦ, ꯑꯣ, ꯃꯥꯏꯗ ꯊꯤꯜꯂꯛꯑꯣ, ꯁꯦ꯫ ꯃꯥꯏꯗ ꯊꯤꯜꯂꯛꯑꯣꯕ? ꯑꯣ, ꯊꯤꯟꯒꯦ, ꯊꯤꯟꯒꯦ꯫ 3 hours later. ꯍꯥꯏ, ꯍꯥꯏ, ꯍꯥꯏ꯫ ꯀꯩꯗꯧꯔꯒꯦꯅꯦ? ꯍꯥ? ꯀꯩꯗꯧꯔꯒꯦꯅꯦ ꯅꯪꯕꯣ? ꯍꯥꯏ, ꯍꯥꯏ, ꯍꯥꯏ꯫ ꯃꯃꯥꯏ ꯃꯃꯤꯠꯀꯥꯁꯦ ꯏꯄꯣꯝ ꯏꯄꯣꯝ ꯄꯣꯝꯂꯗꯅ꯫ ꯍꯥꯏ, ꯀꯩꯗꯧꯔꯤꯅꯣ ꯍꯥꯏꯕꯅꯤꯅꯦ ꯁꯤꯕꯣ? ꯍꯥꯏ, ꯀꯩꯗꯧꯔꯒꯦꯅꯦ ꯅꯪꯕꯣ? ꯄꯥꯕꯨꯡ, ꯑꯩꯅꯅꯦ ꯂꯨꯅ ꯇꯧꯕ ꯅꯨꯄꯥꯁꯦ ꯄꯥꯝꯃꯟꯗꯕꯒꯤꯅꯦ, ꯐꯨꯔ ꯐꯨꯔ ꯊꯝꯕ ꯅꯨꯄꯥꯁꯦ ꯄꯥꯝꯕꯒꯤꯅꯦ ꯄꯥꯕꯨꯡ, ꯐꯨꯍꯜꯂꯛꯄꯅꯦ ꯄꯥꯕꯨꯡ ꯑꯩꯉꯣꯟꯗ꯫ ꯃꯁꯤꯒꯤ ꯑꯉꯥꯡꯁꯦ, ꯍꯥꯏ, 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 ꯅꯠꯇꯦ, ꯅꯪꯗꯤ ꯀꯔꯤꯒꯤ ꯃꯤꯒꯤ ꯃꯆꯥꯗꯨꯕꯨ ꯐꯨꯍꯜꯂꯤꯕꯅꯣ? ꯍꯥ? ꯑꯩꯅ ꯅꯪꯕꯨ ꯆꯥꯛ ꯑꯅꯤ, ꯆꯔꯥ ꯑꯅꯤ ꯄꯤꯖꯔꯤꯁꯤꯕꯨ ꯃꯤꯅ ꯐꯨꯍꯟꯅꯕꯔꯣ? ꯄꯥꯕꯨꯡ, ꯑꯩꯗꯤꯅꯦ ꯂꯨꯅ ꯇꯧꯕ ꯅꯨꯄꯥꯁꯦ ꯄꯥꯕꯨꯡ, ꯑꯩꯗꯤ ꯁꯨꯡ ꯄꯥꯝ ꯄꯥꯝꯗ꯭ꯔꯦ ꯄꯥꯕꯨꯡ꯫ ꯐꯨꯔ ꯐꯨꯔꯒ ꯇꯣꯞ ꯇꯣꯞ ꯀꯟꯕꯗꯨ ꯄꯥꯕꯨꯡ, ꯑꯗꯨ ꯄꯥꯝꯃꯦ ꯄꯥꯕꯨꯡ꯫ ꯍꯩ, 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 ꯀꯞꯀꯅꯨꯅꯦ꯫ ꯂꯩꯀꯥꯏ ꯃꯥꯡ ꯑꯁꯤꯗ ꯑꯩꯕꯨ ꯏꯀꯥꯏꯌꯦꯅꯦ ꯅꯪꯕꯣ꯫ ꯃꯁꯤꯒꯤ ꯑꯉꯥꯡ ꯑꯁꯦ, ꯑꯩ ꯅꯠꯇꯦꯅꯦ ꯅꯪꯕꯨ꯫ ꯅꯪ ꯍꯧꯖꯤꯛꯇꯤ ꯅꯨꯡꯉꯥꯏꯔꯝꯃꯅꯤꯅꯦ, ꯍꯥ? ꯅꯤꯄꯥꯗꯨꯅ ꯃꯥ ꯅꯃꯥꯏ ꯅꯃꯤꯠ ꯌꯦꯡꯒꯦꯁꯦ, ꯌꯦꯡꯒꯦꯅꯦ, ꯍꯥ? ꯑꯁ, ꯑꯣꯟꯊꯣꯛꯅ ꯊꯤꯅ ꯁꯣꯛꯈꯤꯗ꯭ꯔꯦꯗ ꯁꯤꯗ꯫ ꯏꯃꯥꯏ ꯄꯦꯝꯃ, ꯏꯃꯥꯏ ꯄꯦꯝꯃ꯫ ꯄꯥꯕꯨꯡ, ꯑꯩꯗꯤ ꯁꯤꯅ ꯍꯦꯟꯅ ꯅꯨꯡꯉꯥꯏꯖꯩꯌꯦ ꯄꯥꯕꯨꯡ꯫ ꯅꯨꯄꯤꯕꯨ ꯂꯨꯅ ꯇꯧꯔꯤꯃꯦꯅ ꯃꯄꯥꯟ ꯊꯣꯡꯒ ꯂꯨꯅ ꯇꯧꯕ ꯁꯥꯔꯒ ꯃꯅꯨꯡꯗꯅꯦ ꯆꯤꯠ ꯇꯧꯔꯝꯗꯕ ꯁꯔꯨꯛꯄꯨꯗꯤꯅꯦ ꯄꯥꯕꯨꯡ, ꯑꯩꯗꯤ ꯁꯤꯅ ꯍꯦꯟꯅ ꯅꯨꯡꯉꯥꯏꯖꯩ ꯄꯥꯕꯨꯡ꯫ ꯀꯞꯂꯅꯨꯅꯦ ꯅꯪꯕꯣ꯫ ꯅꯪꯅ ꯍꯥꯏꯔꯤꯕ ꯋꯥꯈꯜꯗꯣ, ꯅꯪꯅ ꯈꯟꯖꯔꯤꯕꯗꯣ, ꯃꯗꯨꯕꯨꯗꯤ ꯌꯥꯝꯅ ꯐꯩ ꯍꯥꯏꯕꯕꯨ, ꯀꯩꯔꯣꯏ ꯂꯩꯀꯥꯏ ꯃꯃꯥꯡ ꯑꯁꯤꯗ ꯅꯠꯇꯦ, ꯅꯤꯄꯥꯅ ꯐꯨꯔꯛꯑꯦ ꯍꯥꯏꯕꯁꯤꯕꯨ ꯐꯖꯔꯤꯕ꯭ꯔꯥ ꯍꯥꯏꯕꯅꯤꯅꯦ ꯅꯪꯕꯣ꯫ ꯄꯥꯕꯨꯡ, ꯀꯞꯀꯅꯨꯅꯦ꯫ ꯃꯥꯗꯤ ꯐꯨꯕ ꯌꯥꯗꯦꯕꯀꯣ, ꯑꯗꯨꯗ ꯑꯩꯅ "ꯐꯨꯕꯤꯌꯣ, ꯐꯨꯕꯤꯌꯣ, ꯐꯨꯕꯤꯌꯣ" ꯍꯥꯏꯅ ꯐꯨꯍꯟꯕꯅꯦ ꯄꯥꯕꯨꯡ꯫ ꯆꯤꯛꯂꯅꯤꯅꯦ ꯅꯪꯕꯣ꯫ ꯆꯪꯉꯣ, ꯆꯪꯉꯣ, ꯆꯪꯉꯣ꯫ ꯆꯠꯂꯣ, ꯆꯠꯂꯣ꯫ ꯏꯁ꯫ ꯅꯠꯇꯦꯗ, ꯑꯩꯅ ꯍꯥꯏꯕꯗꯤ ꯉꯁꯤ ꯑꯩꯒꯤ ꯊꯕꯛꯁꯦ ꯌꯥꯝ ꯂꯨꯈ꯭ꯔꯖꯥꯠꯅꯤ꯫ ꯑꯁꯤꯗ ꯅꯪꯅ ꯎꯅꯗ ꯌꯥꯗꯦ, ꯎꯅꯗ ꯌꯥꯗꯦ ꯁꯤ ꯀꯩ ꯂꯩꯔꯒꯦꯕ? ꯅꯪꯅꯗꯤ ꯈꯪꯗ꯭ꯔꯤꯕ꯫ ꯅꯪꯅ ꯂꯨꯅ ꯇꯧꯃꯟꯕꯁꯤꯗ ꯑꯩꯕꯨ ꯄꯦꯟꯗꯣꯏꯔꯥ, ꯁꯥꯎꯅꯤꯡꯗꯣꯏꯔꯥ, ꯑꯩ ꯈꯪꯗ꯭ꯔꯦꯕ꯫ ꯁꯦ, ꯅꯪ ꯑꯩ ꯐꯨꯕ ꯉꯝꯃꯣꯏꯗ꯭ꯔꯣ? ꯁꯦ, ꯅꯪ ꯑꯩ ꯐꯨꯕ ꯉꯝꯃꯣꯏꯗ꯭ꯔꯣ? ꯀꯃꯥꯏꯅ ꯐꯨ ꯉꯝꯗꯣꯔꯤꯒꯦ? ꯑꯩꯅ ꯅꯨꯡꯁꯤꯔꯤꯕ ꯅꯨꯄꯤ ꯅꯉꯣꯟꯗꯕꯨ ꯀꯃꯥꯏꯅ ꯐꯨꯗꯣꯔꯤꯒꯦ ꯍꯥꯏꯕꯅꯤꯗ꯫ ꯑꯩ ꯅꯨꯡꯁꯤꯕ ꯄꯥꯝꯗꯦꯕ꯫ ꯑꯩꯗꯤꯅꯦ, ꯐꯨꯕꯗꯣ ꯄꯥꯝꯃꯦꯕ꯫ ꯁꯦ, ꯑꯝꯇ ꯐꯨꯔꯛꯎ ꯁꯦ꯫ ꯀꯩꯅꯣ ꯃꯥ ꯉꯥꯡꯉꯤꯁꯦ? ꯁꯦ, ꯑꯝꯇ ꯐꯨꯔꯛꯑꯣ ꯍꯥꯏꯕ꯫